ꯈꯨꯔꯨꯝꯖꯔꯤ ꯃꯌꯥꯝ, ꯉꯁꯤꯗꯤ ꯍꯩꯅꯧꯒꯤ ꯁꯤꯡꯖꯨ ꯇꯧꯖꯒꯦ꯫ ꯑꯗꯣ ꯃꯑꯣꯡ ꯑꯃꯗꯀꯣ, ꯑꯇꯣꯞꯄ ꯄꯣꯠꯂꯝ ꯈꯔ ꯍꯥꯞꯄꯒ꯫ ꯑꯗꯣ ꯑꯩꯒꯤ ꯍꯩꯅꯧꯁꯦ ꯑꯩꯈꯣꯏ ꯕꯖꯥꯔꯗꯒꯤ ꯂꯩꯕꯅꯦ꯫ ꯁ꯭ꯋꯥꯏꯗ ꯍꯩꯅꯧ ꯄꯥꯟꯕꯗꯨꯗꯤꯕꯀꯣ ꯌꯥꯝ ꯄꯤꯛꯏꯌꯦ, ꯃꯅꯤꯄꯨꯔꯗꯗꯤ ꯆꯥꯎꯔꯕ ꯃꯌꯥꯝ꯫ ꯑꯗꯣ ꯍꯩꯅꯧꯁꯦ ꯈꯣꯛꯑꯦ꯫ ꯑꯗꯨꯒꯅꯦ ꯃꯌꯥꯝ, ꯑꯩꯅ ꯇꯧꯗꯣꯏꯕ ꯍꯩꯅꯧꯁꯦ ꯆꯥꯛꯀ ꯆꯥꯃꯤꯟꯅꯕꯗꯅ ꯍꯦꯟꯅ ꯍꯥꯎꯕꯅꯦꯕꯀꯣ꯫ ꯅꯨꯡꯊꯤꯟꯗ ꯆꯥꯔꯁꯨ ꯌꯥꯏ, ꯑꯗꯣ ꯑꯩꯅ ꯁꯦꯝꯖꯒꯗꯧꯔꯤꯕ ꯍꯩꯅꯧ ꯁꯤꯡꯖꯨꯁꯦ ꯆꯥꯛꯀ ꯆꯥꯃꯤꯟꯅꯕꯅ ꯌꯥꯝꯅ ꯍꯥꯎꯏ ꯅꯨꯡꯊꯤꯟꯗ꯫ ꯍꯥꯏꯗꯤ ꯑꯩꯈꯣꯏꯅ ꯂꯟꯆ ꯆꯥꯕꯗ ꯁꯂꯥꯠ ꯆꯥꯏꯗꯅꯀꯣ, ꯑꯗꯨꯃꯥꯏꯅ꯫ ꯑꯗꯨꯒ ꯈ꯭ꯋꯥꯏꯒꯤ ꯇꯤꯜꯍꯧꯅꯤ ꯌꯦꯡꯉꯨ ꯃꯌꯥꯝ ꯑꯩꯅ ꯍꯥꯞꯄꯤꯁꯦ꯫ ꯃꯌꯥꯝꯅ ꯈꯜꯂꯝꯒꯅꯤ, ꯇꯤꯜꯍꯧꯕꯨ ꯀꯃꯥꯏꯅ ꯑꯩꯈꯣꯏꯒꯤ ꯍꯩꯅꯧꯗ ꯍꯥꯞꯄꯤꯅꯣꯅ ꯀꯣ꯫ ꯁꯤꯅ ꯕꯗꯥꯝꯁꯦ ꯉꯧꯊꯣꯛꯑꯕꯀꯣ꯫ ꯉꯧꯊꯣꯛꯑꯕ ꯕꯗꯥꯝꯅꯦ꯫ ꯑꯗꯣ ꯁꯤꯁꯦ ꯀꯨꯞꯅ ꯄꯥꯎꯗꯔ ꯇꯥꯅ ꯁꯨꯕ ꯅꯠꯇꯕ, ꯈꯤꯇꯪ ꯈꯤꯇꯪ ꯃꯀꯨꯞ ꯃꯀꯨꯞ ꯇꯥꯍꯟꯕ ꯍꯥꯏꯇꯥꯔꯦ, ꯍꯦꯟꯅ ꯍꯣꯔꯦꯟ ꯑꯩꯈꯣꯏꯒꯤ ꯁꯥꯏꯕ ꯃꯇꯝꯗ ꯀ꯭ꯔꯛ ꯀ꯭ꯔꯛ ꯂꯥꯎꯅꯕ꯫ ꯑꯗꯨꯒ ꯑꯩꯅ ꯃꯣꯔꯣꯛ ꯑꯇꯦꯛꯄ ꯑꯅꯤꯈꯛ ꯍꯥꯞꯄꯦ꯫ ꯃꯣꯔꯣꯛꯇꯤ ꯃꯌꯥꯝꯅ ꯌꯥꯝ ꯃꯣꯔꯣꯛ ꯌꯥꯝ ꯆꯥꯔꯗꯤ ꯎ ꯃꯣꯔꯣꯛ ꯍꯥꯞꯄꯁꯨ ꯌꯥꯏꯀꯣ ꯃꯌꯥꯝ꯫ ꯑꯗꯣ ꯑꯩꯗꯤ ꯃꯣꯔꯣꯛ ꯌꯥꯝ ꯆꯥꯕ ꯉꯝꯗꯦ, ꯄꯨꯛ ꯌꯥꯝ ꯁꯥꯒꯜꯂꯦꯕꯀꯣ꯫ ꯑꯗꯨꯒ ꯃꯣꯔꯣꯛ ꯄꯥꯎꯗꯔ ꯈꯔꯒ ꯍꯥꯞꯄꯦ ꯃꯌꯥꯝ꯫ ꯑꯗꯨꯒ ꯁꯨꯃꯥꯏꯅ ꯍꯥꯏꯐꯦꯠꯇꯪ ꯁꯨꯃꯥꯏꯅ ꯅꯩꯈꯥꯏꯔꯦ꯫ ꯀꯩꯒꯤꯅꯣ ꯍꯥꯏꯗꯤꯀꯣ, ꯌꯥꯝ ꯄꯥꯎꯗꯔ ꯑꯣꯏꯅ ꯇꯧꯔꯗꯤ ꯍꯥꯎꯇꯕꯅꯦꯕꯀꯣ꯫ ꯑꯗꯨꯒ ꯁꯤꯁꯦ ꯂꯧꯊꯣꯛꯑꯒ ꯊꯝꯃꯦꯀꯣ ꯃꯌꯥꯝ꯫ ꯑꯗꯨꯒ ꯍꯧꯖꯤꯛꯀꯤ ꯍꯩꯅꯧ ꯑꯩꯅ ꯁꯤꯠꯈꯤꯕꯗꯨꯒ ꯇꯤꯜꯍꯧꯁꯤꯒ ꯍꯥꯞꯆꯤꯜꯂꯦ꯫ ꯑꯗꯒꯤ ꯁꯤꯁꯤꯅ ꯑꯩꯈꯣꯏꯒꯤ ꯄꯨꯗꯤꯅꯥꯗꯣ, ꯅꯨꯡꯁꯤꯗꯥꯛꯇꯣ ꯈꯔ ꯍꯥꯞꯄꯦ꯫ ꯑꯗꯨꯒ ꯐꯗꯤꯒꯣꯝ ꯈꯔ ꯍꯥꯞꯄꯅꯦ꯫ ꯌꯥꯝ ꯍꯥꯎꯕꯅꯤꯀꯣ ꯁꯤ ꯃꯌꯥꯝ ꯑꯩꯅ ꯍꯥꯏꯕ꯫ ꯃꯁꯤ ꯃꯌꯥꯝ ꯆꯥꯛ ꯆꯥꯕꯗꯅꯦ ꯁꯂꯥꯠ ꯑꯣꯏꯅ ꯁꯤꯖꯤꯟꯅꯕ ꯈ꯭ꯋꯥꯏ ꯕꯦꯁ ꯇꯥꯏ, ꯍꯥꯎꯋꯦ꯫ ꯌꯥꯝ ꯀꯟꯅ ꯁꯨꯕ ꯅꯠꯇꯕꯀꯣ, ꯈꯤꯇꯪ, ꯀꯩ ꯍꯥꯏꯅꯤ, ꯃꯍꯤ ꯈꯤꯇꯪ ꯇꯥꯅꯕ, ꯍꯥꯏꯗꯤ ꯇꯤꯜꯍꯧꯒꯤꯁꯨ, ꯅꯨꯡꯁꯤꯗꯥꯛꯀꯤꯁꯨ, ꯐꯗꯤꯒꯣꯝꯒꯤꯁꯨ, ꯑꯗꯒꯤ ꯍꯩꯅꯧꯒꯤꯁꯨ ꯈꯔ ꯈꯔ ꯃꯍꯤꯗꯣ ꯇꯥꯔꯗꯤ ꯍꯦꯟꯅ ꯍꯥꯎꯋꯤꯗꯅꯀꯣ꯫ ꯑꯗꯨꯒꯤ ꯈꯤꯇꯪ ꯁꯨꯔꯦ ꯍꯥꯏꯐꯦꯠ ꯁꯨꯃꯥꯏꯅꯀꯣ꯫ ꯊꯥꯖꯗꯅ ꯌꯥꯝ ꯍꯥꯎꯕꯅꯦ, ꯃꯌꯥꯝ ꯑꯃꯨꯛꯇꯪ ꯇ꯭ꯔꯥꯏ ꯇꯧꯕꯤꯌꯨꯀꯣ꯫ ꯑꯗꯨꯒ ꯊꯨꯝ ꯈꯔ ꯊꯥꯛꯑꯦ꯫ ꯑꯩꯗꯤ ꯆꯤꯅꯤ ꯊꯥꯛꯇꯦꯕꯀꯣ ꯃꯌꯥꯝ, ꯆꯤꯅꯤ ꯊꯥꯛꯑꯁꯨ ꯌꯥꯕꯅꯤ, ꯆꯤꯅꯤ ꯄꯥꯝꯕ ꯃꯤꯀꯣ, ꯆꯤꯅꯤ ꯌꯥꯎꯗ꯭ꯔꯗꯤ ꯍꯩ ꯆꯥꯕ ꯉꯝꯗꯕ ꯃꯤꯁꯨ ꯂꯩꯗꯅꯀꯣ꯫ ꯑꯗꯣ ꯆꯤꯅꯤ ꯍꯥꯞꯄꯤꯌꯨ ꯈꯔ, ꯍꯥꯏꯗꯤ ꯕꯦꯂꯦꯟꯁꯇꯣ ꯑꯣꯏꯅꯕ, ꯊꯨꯝꯕ ꯌꯥꯛꯄ ꯁꯤꯟꯕ ꯂꯣꯏ ꯑꯣꯏꯅꯕ꯫ ꯑꯩꯗꯤ ꯆꯤꯅꯤ ꯄꯥꯝꯗꯕꯒꯤ ꯆꯤꯅꯤ ꯍꯥꯞꯇ꯭ꯔꯦ꯫ ꯑꯗꯨꯒ ꯌꯥꯔꯦ ꯃꯌꯥꯝ, ꯑꯩꯒꯤꯁꯦ ꯍꯩꯅꯧ ꯑꯅꯤ ꯈꯛꯇꯅꯤꯀꯣ꯫ ꯑꯗꯨꯒ ꯁꯨꯃꯥꯏꯅ ꯑꯩꯈꯣꯏꯒꯤ ꯁꯤꯡꯖꯨ ꯇꯣꯠꯄꯒꯤ ꯇꯥꯏꯞꯇ ꯑꯗꯨ ꯇꯣꯠꯂꯔꯣꯏꯕ, ꯍꯥꯟꯅ ꯂꯣꯏꯅ ꯃꯍꯤ ꯇꯥꯈꯩ ꯑꯩꯅ ꯁꯨꯔꯕꯅꯤꯅ꯫ ꯑꯗꯨꯒ ꯕꯗꯥꯝꯁꯤꯡꯁꯦ ꯈꯔ ꯍꯥꯞꯆꯤꯟꯕꯤꯔꯅꯤ, ꯕꯗꯥꯝꯒ ꯍꯧꯖꯤꯛꯀꯤ ꯃꯣꯔꯣꯛ ꯑꯇꯦꯛꯄꯒ ꯃꯣꯔꯣꯛ ꯄꯥꯎꯗꯔꯒ ꯁꯨꯈꯤꯕꯗꯣꯀꯣ꯫ ꯑꯗꯨꯒ ꯍꯥꯏꯐꯦꯠ ꯈꯨꯠꯅ ꯄꯥꯏꯕꯤꯔꯁꯨ ꯌꯥꯏ, ꯅꯠꯇ꯭ꯔꯒ ꯆꯥꯃꯁꯅ, ꯑꯩꯗꯤ ꯁꯨꯃꯥꯏꯅ ꯆꯥꯃꯁꯅ ꯍꯥꯏꯐꯦꯠ ꯑꯣꯠꯂꯦ ꯃꯌꯥꯝ꯫ ꯑꯗꯨꯒ ꯑꯩ ꯇꯦꯁ ꯇꯧꯕꯁꯨ ꯈꯤꯇꯪ ꯎꯠꯆꯔꯛꯀꯦ꯫ ꯆꯥꯛꯀꯕꯨꯗꯤ ꯆꯥꯃꯤꯟꯅꯗꯣꯏꯅꯦꯕꯀꯣ, ꯑꯗꯣ ꯆꯥꯛ ꯑꯃꯨꯛ ꯊꯤ ꯑꯃꯨꯛ ꯇꯧꯕ ꯃꯇꯝ ꯌꯥꯝ ꯆꯪꯒꯅꯤ꯫ ꯑꯗꯨꯅ ꯍꯧꯖꯤꯛ ꯍꯦꯛ ꯂꯣꯏꯔꯤꯉꯩꯁꯤꯗꯀꯣ ꯆꯥꯕꯗꯣ ꯈꯤꯇꯪ ꯎꯠꯆꯔꯛꯑꯒꯦ꯫ ꯑꯗꯨꯒ ꯌꯥꯝ ꯍꯥꯎꯕꯅꯦ꯫ ꯑꯩꯅ ꯑꯃꯨꯛꯀꯁꯨ ꯍꯥꯏꯖꯒꯦ ꯃꯌꯥꯝꯁꯦ, ꯑꯃꯨꯛꯇꯪ ꯇ꯭ꯔꯥꯏ ꯇꯧꯕꯤꯌꯣ꯫ ꯇꯤꯜꯍꯧ ꯌꯥꯎꯏ, ꯕꯗꯥꯝ ꯌꯥꯎꯋꯦ ꯍꯥꯏꯅ ꯃꯌꯥꯝꯅ ꯀꯩ ꯁ꯭ꯇꯥꯏꯜꯅꯣꯅꯦꯅ ꯈꯜꯂꯝꯕ ꯌꯥꯏꯀꯣ, ꯆꯥꯔꯒꯗꯤ ꯌꯥꯝ ꯍꯥꯎꯕꯅꯦ ꯁꯤ꯫ ꯇꯦꯁ ꯈꯔ ꯇꯧꯔꯒꯦ ꯌꯦꯡꯉꯣ ꯃꯌꯥꯝ, ꯑꯗꯨ ꯌꯥꯝ ꯐꯖꯔꯦ꯫ ꯕꯗꯥꯝꯁꯤꯅ ꯍꯥꯎꯗꯣꯏꯅꯦ ꯀꯔꯛ ꯀꯔꯛ꯫ ꯃꯌꯥꯝ, ꯑꯩ ꯇꯦꯁ ꯇꯧꯔꯒꯦ꯫ ꯁꯤꯒꯤ ꯁ꯭ꯇꯥꯏꯜꯁꯦ ꯃꯤꯅꯗꯤ ꯇꯤꯜꯍꯧ ꯍꯥꯞꯄꯦ, ꯕꯗꯥꯝ ꯍꯥꯞꯄꯦꯅ ꯈꯟꯕ, ꯌꯥꯝ ꯍꯥꯎꯕꯅꯦ ꯁꯦ꯫ ꯃꯌꯥꯝꯁꯨ ꯇ꯭ꯔꯥꯏ ꯇꯧꯕꯤꯌꯣ ꯑꯝꯇꯪ꯫ ꯑꯩꯗꯣ ꯍꯥꯎꯏ ꯍꯥꯎꯇꯦ ꯍꯥꯏꯗꯣ ꯑꯩ ꯍꯧꯖꯤꯛ ꯍꯥꯏꯔꯛꯀꯦꯕꯀꯣ꯫ ꯁꯤ ꯌꯥꯝꯃꯦꯍꯦ, ꯇꯥꯔꯗꯤ ꯑꯃꯨꯛ ꯅꯍꯥꯟꯒꯤꯗꯣ ꯍꯥꯏꯅ ꯋꯥꯟꯊꯔꯅꯤ ꯑꯃꯨꯛ꯫ ꯐꯨꯟꯕꯒꯁꯨ ꯌꯥꯎꯕꯅꯤ꯫ ꯇꯤꯁꯨꯅꯤ꯫ ꯍꯥꯎꯋꯦ꯫ ꯇꯤꯜꯍꯧꯒ ꯍꯩꯅꯧꯒꯕꯨ ꯆꯥꯕ꯭ꯔꯥ ꯍꯥꯏꯕ꯫ ꯑꯗꯣ ꯃꯤ ꯆꯤꯅꯤ ꯊꯥꯛꯅꯤꯡꯕ ꯌꯥꯎꯔꯗꯤ ꯆꯤꯅꯤꯁꯨ ꯊꯥꯛꯎꯀꯣ꯫ ꯑꯗꯣ ꯑꯩꯗꯤ ꯆꯤꯅꯤ ꯆꯥꯕ ꯇꯜꯂꯦꯅ ꯆꯥꯗꯦꯕꯀꯣ꯫ ꯍꯥꯎꯋꯦ ꯃꯌꯥꯝ꯫ Thank you.